Hello student. Question number 3 ꯌꯦꯡꯃꯤꯟꯅꯁꯤ, class 10 ꯃꯦꯊꯃꯦꯇꯤꯛꯁꯀꯤꯀꯣ, ꯃꯅꯤꯄꯨꯔ ꯕꯣꯔꯗꯀꯤꯅꯤ꯫ ꯀ꯭ꯋꯦꯁꯆꯟ ꯅꯝꯕꯔ 3ꯁꯤꯗ ꯑꯩꯈꯣꯏ ꯌꯦꯡꯒꯗꯣꯏꯁꯤ ꯀꯩꯅꯣ? Show that the product of two consecutive even integers is divisible by 8 ꯍꯥꯏꯕꯅꯤꯀꯣ꯫ ꯍꯥꯏꯕꯗꯤ two consecutive integers, two consecutive even integer ꯍꯥꯏꯕꯅꯤꯀꯣ꯫ ꯏꯚꯟ ꯏꯟꯇꯤꯖꯔꯁ, ꯊꯪꯅꯕ ꯏꯚꯟ ꯏꯟꯇꯤꯖꯔ ꯑꯅꯤꯒꯤ ꯄ꯭ꯔꯗꯛꯇꯣ ꯀꯅꯥꯅ 8ꯅ ꯗꯤꯚꯥꯏꯠ ꯇꯧꯕ ꯌꯥꯏ ꯍꯥꯏꯕꯀꯣ꯫ ꯑꯣꯀꯦ, ꯑꯗꯨꯗꯤ ꯑꯩꯈꯣꯏ ꯐꯥꯔꯁꯇ ꯏꯚꯟ ꯏꯟꯇꯤꯖꯔ ꯑꯅꯤ ꯂꯧꯁꯤꯟꯕ ꯃꯊꯧ ꯇꯥꯔꯦ ꯍꯥꯟꯅꯀꯣ꯫ ꯍꯥꯏꯔꯤꯕ ꯏꯚꯟ ꯏꯟꯇꯤꯖꯔ ꯑꯅꯤꯁꯦ ꯑꯩꯈꯣꯏ ꯂꯦꯠ ꯇꯧꯁꯤꯜꯂꯁꯤ ꯀꯣ꯫ ꯑꯩꯈꯣꯏ ꯁꯦ ꯑꯩ ꯁꯤꯗ ꯁꯣꯂꯨꯁꯟ ꯏꯔꯒꯦꯀꯣ꯫ ꯑꯗꯨꯒ ꯂꯦꯠ ꯀꯣ, ꯏꯚꯟ ꯏꯟꯇꯤꯖꯔ ꯍꯥꯏꯕꯅꯤꯅ ꯑꯩ 2a ꯍꯥꯏꯅ ꯂꯧꯒꯦꯀꯣ꯫ 2a and 2a plus 2 ꯀꯣ꯫ ꯍꯥꯏꯔꯤꯕꯁꯤꯒꯤ 2a and 2a plus 2ꯁꯦ ꯑꯩꯈꯣꯏ ꯏꯚꯟ ꯏꯟꯇꯤꯖꯔꯅ ꯍꯥꯏꯅ ꯂꯧꯔꯁꯤ ꯀꯣ꯫ ꯀꯔꯝ ꯀꯔꯝꯕ ꯏꯚꯟ ꯏꯟꯇꯤꯖꯔ ꯑꯣꯏꯗꯣꯏꯅꯣ ꯀꯣ? ꯃꯥꯁꯦ ꯕꯤ ꯑꯦꯅꯤ ꯀꯣ, ꯑꯦꯅꯤ ꯉꯁꯥꯏꯒꯤ ꯑꯩꯈꯣꯏ ꯀ꯭ꯋꯦꯁꯆꯟꯗ ꯍꯥꯏꯔꯤꯕ ꯇꯨ ꯀꯟꯖꯤꯀ꯭ꯌꯨꯇꯤꯞ ꯀꯣ, ꯇꯨ ꯀꯟꯖꯤꯀ꯭ꯌꯨꯇꯤꯞ ꯏꯚꯟ ꯏꯟꯇꯤꯖꯔꯁ ꯀꯣ, ꯏꯚꯟ ꯏꯟꯇꯤꯖꯔꯁ꯫ ꯌꯥꯔꯦꯀꯣ? 2aꯒ 2a plus 2ꯁꯤꯒ ꯑꯩꯈꯣꯏꯅ ꯀꯩꯅꯣꯅ ꯍꯦꯟꯅ ꯂꯧꯔꯁꯤ, ꯏꯚꯟ ꯏꯟꯇꯤꯖꯔꯅꯦꯅꯀꯣ꯫ ꯑꯗꯨꯗꯤ ꯃꯈꯣꯏꯒꯤ ꯄ꯭ꯔꯗꯛ ꯍꯥꯏꯔꯒꯗꯤ ꯃꯥꯅ ꯄ꯭ꯔꯗꯛ ꯑꯣꯐ ꯍꯥꯏꯕꯅꯤꯀꯣ, ꯏꯟꯇꯤꯖꯔꯅꯦ ꯂꯧꯔꯦ, ꯑꯦꯟ ꯀꯩ ꯂꯥꯛꯑꯅꯤ? ꯗꯤꯌꯔ ꯄ꯭ꯔꯗꯛꯇꯨꯗꯤ ꯃꯈꯣꯏꯒꯤ ꯄ꯭ꯔꯗꯛ ꯀꯣ, ꯍꯥꯏꯗꯤ ꯗꯤꯌꯔ ꯄ꯭ꯔꯗꯛ꯫ ꯄ꯭ꯔꯗꯛꯁꯤꯅ ꯑꯩꯈꯣꯏ 2a ꯀꯣ, ꯏꯟꯇꯨ 2a plus 2 ꯌꯥꯏꯀꯣ꯫ ꯏꯚꯟ ꯏꯟꯇꯤꯖꯔꯁ ꯉꯁꯥꯏꯒꯤ ꯇꯨ ꯀꯟꯖꯤꯀ꯭ꯌꯨꯇꯤꯞ ꯏꯚꯟ ꯏꯟꯇꯤꯖꯔꯁ ꯑꯩꯈꯣꯏ 2aꯒ ꯑꯗꯨꯒ 2a plus 2ꯁꯤꯒꯅ ꯍꯦꯟꯅ ꯂꯧꯔꯦꯀꯣ꯫ ꯑꯗꯨꯒꯤ ꯃꯇꯨꯡꯗ ꯉꯁꯥꯏꯒꯤ ꯇꯨ ꯀꯟꯖꯤꯀ꯭ꯌꯨꯇꯤꯞ ꯏꯚꯟ ꯏꯟꯇꯤꯖꯔꯁ ꯑꯅꯤꯁꯤꯒꯤ ꯄ꯭ꯔꯗꯛꯁꯦ ꯀꯣ, ꯏꯀ꯭ꯋꯦꯜ ꯇꯨ 2a into ꯀꯣ, 2a plus 2꯫ ꯁꯤꯁꯤꯅ ꯑꯩꯈꯣꯏꯒꯤ ꯃꯥꯒꯤ ꯄ꯭ꯔꯗꯛꯅꯤ ꯍꯥꯏꯅ ꯂꯧꯔꯁꯤꯀꯣ꯫ ꯑꯣꯀꯦ, ꯑꯗꯨꯗꯤ ꯃꯈꯥ ꯇꯥꯕꯗ ꯑꯩꯈꯣꯏꯅ ꯌꯦꯡꯕ ꯌꯥꯏꯁꯦ ꯀꯩꯅꯣ? ꯑꯦꯁ ꯄꯔ, ꯀꯣ, ꯑꯦꯁ ꯄꯔ ꯏꯀ꯭ꯂꯨꯠꯁ, ꯀꯣ, ꯗꯤꯕꯤꯖꯟ ꯂꯦꯃꯥ꯫ ꯑꯩ ꯁꯨꯃꯥꯏꯅ ꯁꯝꯅ ꯏꯒꯦꯀꯣ꯫ ꯑꯦꯁ ꯄꯔ ꯏꯀ꯭ꯂꯨꯠ ꯗꯤꯕꯤꯖꯟ ꯂꯦꯃꯥ, ꯏꯀ꯭ꯂꯨꯠ ꯗꯤꯕꯤꯖꯟ ꯂꯦꯃꯥꯒꯤ ꯃꯇꯨꯡ ꯏꯟꯅ ꯀꯔꯤ ꯍꯥꯏꯕ? ꯀꯣ, if A and B, A and B ꯁꯦ ꯀꯔꯤ? ꯇꯨ ꯄꯣꯖꯤꯇꯤꯚ ꯏꯟꯇꯤꯖꯔꯁ ꯑꯣꯏꯔꯕ ꯅꯠꯇ꯭ꯔꯒ ꯑꯩꯈꯣꯏ ꯑꯦꯅꯤ ꯏꯟꯇꯤꯖꯔꯁ ꯑꯣꯏꯔꯕꯀꯣ, ꯀꯣ, ꯑꯁꯤ ꯍꯥꯏꯔꯤꯕ ꯑꯅꯤꯁꯦ ꯇꯨ ꯏꯟꯇꯤꯖꯔꯁ ꯑꯣꯏꯔꯒꯗꯤ, ꯇꯨ ꯏꯟꯇꯤꯖꯔꯁ ꯑꯣꯏꯔꯕ, ꯑꯗꯨ ꯑꯣꯏꯇꯥꯔꯗꯤ then, ꯀꯣ, ꯃꯥꯅ ꯍꯥꯏꯁꯦ ꯀꯩꯅꯣ? A say equal to BQ plus R ꯍꯥꯏꯕꯅꯦꯕ, ꯀꯣ꯫ Okay, A say equal to BQ plus R ꯍꯥꯏꯕꯅꯤ꯫ ꯑꯗꯨꯒ ꯁꯤꯗ ꯂꯩꯔꯤꯕ R ꯁꯦ, A ꯁꯤꯅ ꯑꯩꯈꯣꯏ ꯗꯤꯕꯤꯗꯦꯟꯅꯤ, B ꯁꯤꯅ ꯗꯤꯚꯥꯏꯖꯔꯅꯤ, Q ꯁꯤꯅ ꯀꯣꯁꯤꯌꯦꯟꯠꯅꯤ, ꯑꯗꯨꯒ R ꯁꯤꯅ ꯔꯤꯃꯦꯟꯗꯔꯅꯤ꯫ ꯁꯤꯗꯤ ꯑꯩꯈꯣꯏ ꯍꯥꯟꯅ ꯈꯪꯉꯤ ꯅꯠꯇ꯭ꯔꯥ? ꯑꯗꯨꯗꯤ ꯁꯤꯗ ꯂꯩꯔꯤꯕ ꯑꯩꯈꯣꯏꯒꯤ R ꯁꯦ ꯀꯗꯥꯏꯗ ꯂꯩꯒꯦ ꯍꯥꯏ ꯀꯥꯟꯗ, ꯋꯦꯌꯔ, ꯀꯣ, ꯋꯦꯌꯔ R ꯁꯦ 0ꯗꯒꯤ, ꯀꯣ, greater than or equal to, 0 is less than or equal to R or less than B ꯑꯣꯏꯒꯗꯧꯕꯀꯣ꯫ R ꯁꯦ 0 ꯑꯣꯏꯕ ꯌꯥꯏ, ꯅꯠꯇ꯭ꯔꯒ 0ꯗꯒꯤ ꯆꯥꯎꯕ ꯌꯥꯏ, ꯑꯗꯨꯒꯤ Bꯗꯒꯤꯗꯤ ꯄꯤꯛꯄ ꯑꯣꯏꯒꯗꯕꯅꯤ ꯍꯥꯏꯕꯅꯤꯀꯣ꯫ ꯑꯗꯨꯗꯤ ꯑꯩꯈꯣꯏꯅ ꯑꯃꯨꯛ ꯉꯁꯥꯏꯒꯤ ꯁꯤꯗ ꯂꯩꯔꯤꯕ B ꯁꯦ, ꯃꯥꯒꯤ ꯗꯤꯚꯥꯏꯖꯔ ꯑꯣꯏꯔꯤꯕ B ꯁꯦ, ꯃꯥꯁꯦ ꯍꯧꯖꯤꯛ ꯑꯩꯈꯣꯏꯒꯤ ꯀꯩꯅꯣꯁꯤꯒꯤ ꯃꯇꯨꯡ ꯏꯟꯅ, ꯑꯦꯛꯖꯥꯝꯄꯜꯁꯤꯒꯤ ꯃꯇꯨꯡ ꯏꯟꯅꯀꯣ, ꯉꯁꯥꯏ ꯑꯩꯈꯣꯏ ꯗꯤꯕꯤꯖꯟ ꯕꯥꯏ 2 ꯍꯥꯏꯕꯅꯤ, ꯑꯗꯨꯒ ꯏꯚꯟ ꯍꯥꯏꯕꯅꯤꯀꯣ꯫ ꯏꯚꯟ ꯅꯝꯕꯔ ꯂꯥꯛꯄꯅꯤꯅ B ꯁꯦ ꯑꯩ 2ꯅꯦ ꯍꯥꯏꯅ ꯂꯦꯠ ꯇꯧꯁꯤꯟꯒꯦꯀꯣ꯫ ꯁꯦ ꯁꯄꯣꯁ ꯑꯩꯅ ꯍꯧꯖꯤꯛ ꯂꯦꯠ ꯀꯣ, ꯑꯩꯈꯣꯏꯒꯤ ꯏꯟꯇꯤꯖꯔ B, ꯉꯁꯥꯏ ꯑꯩꯈꯣꯏ B ꯁꯦ ꯏꯟꯇꯤꯖꯔꯅꯦ ꯍꯥꯏ ꯅꯠꯇ꯭ꯔꯥ? ꯏꯟꯇꯤꯖꯔ B say is equal to 2 ꯍꯥꯏꯅ ꯑꯩꯈꯣꯏ ꯂꯦꯠ ꯇꯧꯁꯤꯜꯂꯁꯤꯀꯣ꯫ ꯑꯗꯨꯗꯤ then ꯀꯩꯗꯧꯔꯅꯤ? ꯉꯁꯥꯏꯒꯤ A do equal to twice Q plus R ꯇꯥꯔꯝꯃꯅꯤꯀꯣ, ꯇꯥꯏꯀꯣ? ꯑꯗꯨꯒ ꯑꯦꯟꯗ ꯑꯩꯈꯣꯏ ꯁꯤ ꯃꯈꯥ ꯇꯥꯕꯗ ꯑꯩꯈꯣꯏ ꯀꯩ ꯂꯥꯛꯄ ꯌꯥꯏ? ꯑꯗꯨ ꯑꯣꯏꯇꯥꯔꯗꯤ ꯀꯣ, ꯑꯗꯨ ꯑꯣꯏꯇꯥꯔꯗꯤ ꯑꯩꯈꯣꯏ ꯀꯩꯗꯧꯕ ꯌꯥꯏ? ꯉꯁꯥꯏ ꯑꯩꯈꯣꯏꯒꯤ Bꯁꯦ, ꯀꯩꯅꯣꯁꯦ, ꯑꯩꯈꯣꯏꯒꯤ ꯂꯩꯔꯤꯕ ꯀꯩꯅꯣꯁꯦ, ꯑꯩꯈꯣꯏꯒꯤ ꯀꯔꯤꯕ? A, ꯉꯁꯥꯏ ꯑꯩꯈꯣꯏꯅ ꯂꯧꯁꯤꯟꯈꯤꯕ ꯏꯟꯇꯤꯖꯔ Aꯗꯣ ꯀꯣ, ꯏꯟꯇꯤꯖꯔ Aꯁꯦ ꯀꯅꯥ ꯀꯅꯥꯒꯤ ꯐꯣꯝꯗ ꯂꯩꯕ ꯌꯥꯏ ꯍꯥꯏꯔꯀꯥꯟꯗꯀꯣ, ꯁꯤꯗ ꯑꯃꯨꯛ ꯍꯥꯏꯔꯁꯤ ꯑꯗꯨꯗꯤ ꯀꯣ, ꯁꯤꯐꯥꯎ ꯂꯩꯔꯦ꯫ Then the integer A, integer Aꯁꯦ ꯀꯣ, ꯀꯅꯥ ꯀꯅꯥꯒꯤ ꯐꯣꯝꯗ ꯂꯩꯕ ꯌꯥꯏ? Is of the, is of the form ꯀꯣ, 2Qꯒꯤ ꯐꯣꯝꯗ ꯂꯩꯕ ꯌꯥꯏ꯫ ꯀꯔꯝꯕ ꯃꯇꯝꯗ? Rꯅ 0 ꯑꯣꯏꯕ ꯃꯇꯝꯗ ꯀꯣ, R 0 ꯑꯣꯏꯔꯒꯗꯤ 2Q ꯑꯃ ꯑꯣꯏꯔꯅꯤ Aꯁꯦ ꯀꯣ꯫ ꯑꯗꯨꯒ ꯑꯇꯣꯞꯄ ꯑꯃꯅ ꯀꯔꯤ? ꯑꯦꯟ ꯀꯔꯤ ꯑꯣꯏꯕ ꯌꯥꯏ? ꯑꯦꯟ ꯍꯥꯏꯒꯦꯔꯥ, ꯑꯣꯔ ꯑꯣꯏꯅ ꯍꯥꯏꯁꯤꯀꯣ, ꯑꯣꯔ ꯅꯠꯇ꯭ꯔꯒꯅ 2Q plus 1 ꯑꯣꯏꯕꯁꯨ ꯌꯥꯏ꯫ ꯀꯔꯝꯕ ꯃꯇꯝꯗ? Rꯅ 1 ꯑꯣꯏꯕ ꯃꯇꯝꯗ꯫ R 2 ꯑꯣꯏꯕꯗꯤ ꯌꯥꯗꯦꯀꯣ, ꯀꯩꯒꯤꯅꯣ ꯍꯥꯏꯔꯒꯗꯤ Bꯁꯦ 2 ꯑꯣꯏꯕꯅꯤꯅ ꯀꯣ꯫ ꯁꯤꯐꯥꯎ ꯂꯩꯔꯦ꯫ ꯑꯗꯨꯗꯤ ꯑꯩꯈꯣꯏꯅ ꯉꯁꯥꯏꯒꯤ ꯂꯥꯛꯏꯁꯦ ꯀꯩꯅꯣ? ꯑꯩꯈꯣꯏꯅ ꯂꯥꯛꯏꯁꯤ ꯏꯟꯇꯤꯖꯔ Aꯁꯦ is the form of 2Q and 2Q plus 1 ꯁꯤꯐꯥꯎ ꯂꯥꯛꯈ꯭ꯔꯦꯀꯣ꯫ ꯁꯤꯒꯤ ꯃꯈꯥ ꯇꯥꯕꯗꯤ ꯑꯩꯈꯣꯏ ꯂꯥꯛꯑꯁꯤ, ꯏꯐ Aꯁꯤꯅ ꯏꯀ꯭ꯋꯦꯜ ꯇꯨ, Aꯁꯦ ꯏꯀ꯭ꯋꯦꯜ ꯇꯨ ꯀꯅꯥꯒ ꯃꯥꯟꯅꯕ? 2Qꯒ ꯃꯥꯟꯅꯕ ꯃꯇꯝꯗ ꯃꯥꯏ ꯄ꯭ꯔꯗꯛꯁꯦ ꯀꯌꯥ ꯇꯥꯕꯅꯣ ꯌꯦꯡꯉꯁꯦꯕꯀꯣ꯫ ꯃꯥꯏ ꯄ꯭ꯔꯗꯛꯁꯦ ꯀꯣ, 2A into 2A plus 2 ꯍꯥꯏꯕꯅꯤ ꯅꯠꯇ꯭ꯔꯥ? ꯁꯤꯗꯤ ꯀꯌꯥ ꯇꯥꯔꯦ? 2A, Aꯒꯤ ꯖꯒꯥꯁꯤꯗ ꯑꯩꯈꯣꯏ 2 ꯏꯟꯇꯨ 2 ꯀꯣ, 2Q ꯂꯥꯛꯑꯁꯤꯀꯣ, Aꯒꯤ ꯖꯒꯥꯁꯤꯗ꯫ ꯑꯗꯨꯒ ꯕ꯭ꯔꯦꯀꯦꯠ ꯃꯅꯨꯡꯗ ꯑꯃꯨꯛ 2 ꯏꯟꯇꯨ 2Q ꯀꯣ, ꯑꯗꯨꯒ ꯄ꯭ꯂꯁ 2 ꯁꯨꯃꯥꯏꯅ ꯂꯥꯛꯑꯦꯀꯣ, ꯌꯥꯏꯀꯣ꯫ ꯑꯗꯨꯒ ꯁꯤꯒꯤ ꯃꯇꯨꯡꯗꯗꯤ ꯏꯀ꯭ꯋꯦꯜ ꯇꯨ 2 2 ꯖ 4Q ꯇꯥꯔꯦꯀꯣ꯫ ꯑꯗꯨꯒ ꯃꯅꯨꯡꯗ ꯀꯌꯥ ꯂꯩꯔꯕ? ꯁꯤꯗ 4Q ꯑꯃ ꯂꯩꯔꯦ, ꯄ꯭ꯂꯁ 2 ꯑꯃ ꯂꯩꯔꯦꯀꯣ꯫ ꯑꯗꯨꯗꯤ ꯍꯣꯔꯦꯟ ꯁꯤꯗꯒꯤ 2 ꯑꯃ ꯑꯩꯈꯣꯏ ꯀꯃꯟ ꯂꯧꯊꯣꯔꯛꯄ ꯌꯥꯕ꯭ꯔꯥ? ꯌꯥꯏꯀꯣ꯫ 2 ꯑꯃ ꯀꯃꯟ ꯂꯧꯊꯣꯔꯛꯑꯁꯤ, 4 ꯏꯟꯇꯨ 2Q Q ꯑꯣꯏꯍꯜꯂꯁꯤ, ꯑꯗꯨꯒ ꯃꯅꯨꯡꯗꯗꯤ 2Q ꯂꯩꯍꯧꯔꯅꯤ ꯄ꯭ꯂꯁ 1 ꯀꯣ꯫ ꯑꯗꯨꯗꯤ ꯍꯥꯏꯔꯤꯕ ꯁꯤꯒꯤ ꯀꯟꯗꯤꯁꯟꯁꯤꯗ ꯑꯩꯈꯣꯏꯅ ꯌꯦꯡꯕꯗ 4 ꯏꯟꯇꯨ 2ꯗꯤ ꯀꯌꯥ ꯂꯩꯔꯕ? 4 ꯏꯟꯇꯨ 2ꯗꯤ 8Q ꯂꯩꯔꯦ ꯀꯣ, 8 ꯂꯩꯔꯦ, ꯑꯗꯨꯒ 8Q, 2Q plus 1 ꯀꯣ꯫ ꯑꯗꯨꯗꯤ ꯉꯁꯥꯏꯒꯤ ꯁꯤꯒꯤ 8Q ꯀꯣ, 8Q, 2Q ꯁꯤ ꯂꯩꯁꯤꯗ Qꯗꯒꯤꯅ ꯀꯣ, Q2 plus 1 ꯁꯤꯐꯥꯎꯁꯤ ꯑꯦꯅꯤ ꯑꯩꯈꯣꯏꯒꯤ ꯅꯝꯕꯔ ꯑꯃ ꯑꯣꯏꯔꯛꯄ ꯃꯇꯝꯗ ꯀꯣ, ꯍꯥꯏꯗꯤ ꯁꯤꯒꯤ ꯃꯁꯤꯡ ꯄꯨꯂꯞꯁꯦ ꯌꯦꯡꯉꯒꯁꯨ ꯁꯤ ꯍꯧꯖꯤꯛ ꯑꯩꯈꯣꯏꯅ ꯁꯤꯗ ꯏꯟꯇꯨ ꯂꯣꯏꯅ ꯂꯩꯕꯅꯤ, ꯃꯜꯇꯤꯄ꯭ꯂꯥꯏ ꯉꯥꯛꯇꯅꯤ, ꯃꯜꯇꯤꯄꯜ ꯉꯥꯛꯇꯅꯤꯀꯣ꯫ ꯑꯗꯨꯅ ꯁꯤ ꯃꯜꯇꯤꯄ꯭ꯂꯥꯏ ꯉꯥꯛꯇ ꯑꯣꯏꯕꯅꯤꯅ ꯁꯤꯗ ꯑꯩꯈꯣꯏꯅ 8ꯅ ꯗꯤꯚꯥꯏꯠ ꯇꯧꯕ ꯌꯥꯏ ꯍꯥꯏꯁꯦ ꯌꯥꯔꯒꯗ꯭ꯔꯥ? ꯑꯩꯈꯣꯏ ꯀꯣꯏꯁꯟꯗ ꯍꯥꯏꯈꯤꯕꯁꯦ ꯗꯤꯚꯤꯖꯤꯕꯜ ꯕꯥꯏ 8 ꯍꯥꯏꯁꯦꯀꯣ, ꯌꯥꯔꯅꯤꯀꯣ꯫ ꯀꯔꯤꯒꯤ? ꯉꯁꯥꯏ ꯑꯩꯈꯣꯏ ꯁꯤꯗ 8 ꯏꯟꯇꯨ ꯀꯣ, X Y Z ꯍꯥꯏꯔꯣꯅꯦ, X Y Z ꯑꯣꯏꯅꯤꯡꯕ ꯑꯃ ꯑꯣꯏꯔꯁꯅꯨꯕ꯫ 8ꯅ ꯗꯤꯚꯥꯏꯠ ꯇꯧꯕꯗ 8ꯀ 8ꯀ ꯀꯛꯊꯠꯅꯕ ꯌꯥꯏ, ꯁꯤꯅ ꯀꯩꯅꯣ ꯑꯣꯏꯍꯧꯒꯅꯤ ꯀꯣ, ꯌꯥꯏꯀꯣ꯫ ꯁꯤꯗ ꯃꯥꯒꯤ ꯀꯣꯁꯦꯟ ꯑꯣꯏꯍꯧꯒꯅꯤ꯫ ꯑꯗꯨꯗꯤ ꯁꯤꯒꯤ ꯃꯁꯤꯡꯁꯦ ꯑꯩꯈꯣꯏ 8ꯅ ꯀꯣ ꯗꯤꯚꯤꯖꯤꯕꯜ ꯑꯣꯏꯔꯦ ꯍꯥꯏꯕꯁꯤ ꯌꯥꯔꯦꯀꯣ꯫ ꯑꯗꯨꯗꯤ ꯑꯩꯈꯣꯏ ꯗꯤꯚꯤꯖꯤꯕꯜ ꯕꯥꯏ 8 ꯍꯥꯏꯅ ꯑꯩ ꯁꯤꯗ ꯏꯔꯝꯒꯦ꯫ It ꯏꯁ ꯍꯥꯏꯒꯦꯔꯥ, which ꯏꯁ ꯍꯥꯏꯒꯦꯔꯥ ꯍꯥꯏꯔꯁꯤꯀꯣ꯫ It ꯏꯁ ꯀꯣ ꯗꯤꯚꯤꯖꯤꯕꯜ ꯕꯥꯏ 8꯫ ꯌꯥꯔꯦꯀꯣ, ꯗꯤꯚꯤꯖꯤꯕꯜ ꯕꯥꯏ 8꯫ ꯑꯗꯨ ꯅꯦꯛꯁꯇ ꯑꯩꯈꯣꯏ ꯀꯩꯅꯣꯝꯃ ꯌꯦꯡꯁꯤ꯫ ꯍꯧꯖꯤꯛꯀꯤ ꯑꯩꯈꯣꯏꯒꯤ ꯁꯤꯅ ꯑꯩꯈꯣꯏ Aꯁꯤꯅ 2Q ꯑꯣꯏꯕꯒꯤꯅꯤꯀꯣ꯫ ꯑꯗꯣ Aꯁꯦ ꯑꯩꯈꯣꯏ ꯏꯐ ꯀꯣ, Aꯁꯦ ꯏꯀ꯭ꯋꯦꯜ ꯇꯨ 2Q plus 1, ꯁꯤꯒꯤ 2Q plus 1ꯁꯤ ꯑꯃꯨꯛ ꯌꯦꯡꯁꯤꯀꯣ꯫ 2Q plus 1 ꯅꯠꯇꯦ, 2Q plus 2ꯅꯤ ꯀꯣ, ꯏꯚꯟ ꯅꯝꯕꯔ ꯑꯣꯏꯕꯒꯤ꯫ ꯆꯨꯝꯕ꯭ꯔꯥ ꯑꯩꯁꯦ? ꯀꯗꯥꯏꯗꯅꯣ? 2Q ꯀꯗꯥꯏꯗꯒꯦ ꯑꯩꯈꯣꯏꯅ ꯂꯧꯈꯤꯕꯗꯣ? Aꯁꯦ ꯑꯍꯥꯟꯕ A ꯑꯃ 2Q ꯂꯩꯔꯦ, ꯃꯊꯪ A ꯑꯃꯅ 2Q plus 1, ꯁꯣꯔꯤ ꯀꯣ, 2Q plus 1꯫ 2Q plus 1 ꯑꯣꯏꯕ ꯃꯇꯝꯗ ꯉꯁꯥꯏ ꯑꯩꯈꯣꯏꯒꯤ ꯁꯤꯒꯤ 2A ꯃꯥꯒꯤ ꯄ꯭ꯔꯗꯛꯁꯦ 2A plus 2 ꯁꯤ ꯑꯃꯨꯛ ꯍꯜꯂꯒ ꯑꯩꯈꯣꯏ 8ꯀꯤ ꯗꯤꯚꯤꯖꯤꯕꯜ ꯑꯣꯏꯕ꯭ꯔꯥ ꯌꯦꯡꯉꯁꯤꯀꯣ꯫ ꯑꯗꯨꯗꯤ ꯁꯤꯁꯤꯗ 2ꯗꯤ ꯂꯩꯖꯔꯦ, Aꯒꯤ ꯖꯒꯥꯗ ꯀꯔꯤ ꯂꯥꯛꯑꯦ? 2Q plus 1 ꯀꯣ꯫ ꯑꯗꯨꯒ ꯃꯅꯨꯡꯗ ꯑꯃꯨꯛ ꯑꯩꯈꯣꯏ ꯂꯥꯛꯑꯁꯤ꯫ ꯑꯗꯨ ꯂꯥꯛꯑꯀꯥꯟꯗ 2 ꯑꯃ ꯂꯩꯔꯦ ꯀꯣ, 2 ꯑꯗꯨꯒ 2Q plus 1 ꯀꯣ꯫ ꯁꯤꯗ ꯕ꯭ꯔꯦꯀꯦꯠ ꯂꯩꯒꯗꯧꯕ ꯑꯩꯁꯦ ꯀꯣ꯫ ꯁꯨꯃꯥꯏꯅ ꯂꯩꯔꯦ꯫ ꯑꯗꯨꯒ ꯄ꯭ꯂꯁ 2 ꯀꯣ, ꯄ꯭ꯂꯁ 2꯫ ꯑꯣꯀꯦ, ꯌꯥꯏꯀꯣ? ꯈꯤꯇꯪ ꯆꯥꯟꯅꯩꯅꯔꯦꯀꯣ? ꯑꯗꯣ ꯈꯤꯇꯪ ꯅꯥꯜꯍꯜꯂꯛꯀꯦ꯫ ꯍꯟꯗꯛ ꯁꯤꯗ 2 ꯂꯩꯖꯔꯁꯤ, ꯑꯗꯨꯒ 2Q plus 1 ꯑꯃ ꯂꯩꯖꯔꯦꯀꯣ꯫ ꯕ꯭ꯔꯦꯀꯦꯠ ꯃꯅꯨꯡꯁꯤꯗ ꯉꯁꯥꯏꯒꯤ ꯁꯤ ꯕ꯭ꯔꯦꯀꯦꯠꯁꯦ ꯍꯥꯡꯗꯣꯛꯁꯤ, 2ꯒ 2ꯒ ꯏꯟꯇꯨ ꯇꯧꯔꯗꯤ 4Q ꯇꯥꯔꯦꯀꯣ꯫ ꯑꯗꯨꯒ ꯄ꯭ꯂꯁ 2 ꯑꯃ ꯇꯥꯔꯦ꯫ ꯑꯗꯨꯒ ꯁꯣꯝ ꯅꯥꯀꯟꯗꯅ, ꯑꯣꯀꯦ, ꯁꯤꯁꯨ ꯂꯧꯊꯣꯛꯈ꯭ꯔꯁꯤ꯫ ꯑꯗꯨꯒ ꯄ꯭ꯂꯁ 2 ꯑꯃ ꯁꯨꯃꯥꯏꯅ ꯂꯩꯔꯁꯤ꯫ ꯌꯥꯏꯀꯣ? ꯑꯗꯨꯗꯤ ꯅꯦꯛꯁꯇ ꯑꯩꯈꯣꯏ ꯑꯃꯨꯛ ꯌꯦꯡꯕ ꯌꯥꯏꯁꯦ ꯀꯩꯅꯣ? ꯏꯀ꯭ꯋꯦꯜ ꯇꯨ 2 ꯀꯣ, 2Q plus 1 ꯁꯤꯃ ꯂꯩꯔꯦ꯫ ꯑꯗꯨꯒ ꯁꯤꯁꯤꯗ 4Q plus 4 ꯑꯃ ꯇꯥꯔꯦꯀꯣ꯫ 2ꯒ 2ꯒ ꯄ꯭ꯂꯁ ꯇꯧꯔꯗꯤ 4 ꯇꯥꯔꯦꯀꯣ꯫ ꯑꯗꯨꯗꯤ ꯑꯁꯤꯒꯤ 4 ꯑꯅꯤꯁꯤꯗꯒꯤ 4 ꯑꯃ ꯂꯧꯊꯣꯔꯛꯑꯁꯤ, 2 ꯂꯩꯖꯔꯦ꯫ 4 ꯑꯅꯤ ꯂꯧꯊꯣꯔꯛꯑꯦ, 2 ꯏꯟꯇꯨ 4 ꯀꯣ꯫ ꯑꯗꯨꯒ 2Q plus 1 ꯁꯤꯃ ꯂꯩꯔꯦ, ꯑꯗꯨꯒ Q plus 1 ꯇꯥꯔꯦꯀꯣ꯫ ꯁꯤꯗ 4 ꯂꯧꯊꯣꯛꯈ꯭ꯔꯗꯤ Q plus 1 ꯇꯥꯔꯦ꯫ ꯑꯗꯨꯗꯤ ꯍꯧꯖꯤꯛꯁꯨ ꯀꯩꯅꯣꯁꯦ ꯂꯥꯛꯑꯕ꯭ꯔꯥ? ꯍꯥꯏꯗꯤ 2ꯒ 4ꯒ ꯗꯤꯚꯥꯏꯠ ꯇꯧꯔꯗꯤ ꯀꯌꯥ ꯇꯥꯔꯕ? 2Qꯒ ꯃꯜꯇꯤꯄ꯭ꯂꯤꯀꯦꯁꯟ ꯇꯧꯔꯗꯤ 2ꯒ 4ꯒ 8 ꯇꯥꯔꯦꯀꯣ꯫ 8ꯁꯤꯗ ꯑꯩꯈꯣꯏꯒꯤ ꯃꯥꯒꯤ ꯃꯜꯇꯤꯄ꯭ꯂꯥꯏꯗ ꯂꯥꯛꯏꯁꯦ, ꯃꯜꯇꯤꯄꯜ ꯑꯣꯏꯅ ꯂꯥꯛꯏꯁꯦ ꯁꯤꯁꯤꯡꯁꯤꯅꯤꯀꯣ, Q plus 1 ꯀꯣ꯫ ꯑꯗꯨꯗꯤ ꯍꯥꯏꯔꯤꯕꯁꯤꯒꯤ ꯃꯁꯤꯡꯁꯤꯗꯁꯨ ꯑꯩꯈꯣꯏ 8 ꯀꯣ, 2Q plus 1 ꯅꯠꯇ꯭ꯔꯥ? ꯑꯗꯨꯒ Q plus 1 ꯍꯥꯏꯔꯁꯤ꯫ ꯍꯥꯏꯔꯤꯕ ꯃꯁꯤꯡꯁꯤꯗ ꯑꯩꯈꯣꯏ 8ꯅ ꯗꯤꯚꯥꯏꯠ ꯇꯧꯊꯣꯔꯛꯄ ꯍꯥꯏꯁꯦ ꯁꯤꯒ ꯁꯤꯒ ꯑꯗꯨꯝ ꯀꯛꯊꯠꯅꯈ꯭ꯔꯅꯤ꯫ ꯌꯥꯔꯦꯀꯣ? ꯑꯗꯨꯗꯤ ꯑꯩꯈꯣꯏꯅ ꯑꯦꯅꯤ ꯀꯣ, ꯍꯥꯏꯗꯤ product of two consecutive even integers ꯍꯥꯏꯕꯀꯣ, ꯍꯥꯏꯔꯤꯕ ꯄ꯭ꯔꯗꯛ ꯑꯣꯐ ꯀꯩꯅꯣꯁꯦ, ꯑꯩꯈꯣꯏꯒꯤ product of two consecutive even integers ꯀꯣ, ꯍꯥꯏꯔꯤꯕꯁꯤꯒꯤ ꯃꯥꯒꯤ ꯄ꯭ꯔꯗꯛꯁꯤꯗ ꯑꯩꯈꯣꯏꯒꯤ ꯊꯪꯅꯕ ꯏꯟꯇꯤꯖꯔꯁ, ꯏꯚꯟ ꯏꯟꯇꯤꯖꯔꯁ ꯑꯅꯤꯒꯤ ꯄ꯭ꯔꯗꯛꯁꯤꯗ ꯀꯩꯅꯣꯁꯤꯅ 8ꯅ ꯗꯤꯚꯥꯏꯠ ꯇꯧꯕ ꯌꯥꯏ ꯍꯥꯏꯁꯦ ꯑꯩꯈꯣꯏ ꯈꯪꯉꯦꯀꯣ꯫ ꯑꯗꯨꯗꯤ ꯂꯥꯁꯇ ꯑꯩꯈꯣꯏ ꯀꯩꯅꯣꯁꯦ ꯄꯤꯔꯝꯃꯁꯤꯀꯣ, ꯑꯩꯈꯣꯏꯒꯤ ꯔꯤꯖꯟ꯫ ꯗꯁ ꯀꯣ, ꯗꯁ ꯀꯣ, ꯉꯁꯥꯏꯒꯤ ꯀꯣꯏꯁꯟꯗꯣ ꯑꯗꯨꯝ ꯏꯁꯤꯜꯂꯣ ꯃꯊꯛꯇꯩꯗꯣ꯫ The product of Product of two consecutive even integer ꯍꯥꯏꯕꯀꯣ꯫ ꯏꯚꯟ ꯏꯟꯇꯤꯖꯔꯁꯦ ꯀꯣ, is divisible by is divisible by ꯀꯅꯥꯅ? 8 ꯀꯣ꯫ ꯁꯤꯗ ꯑꯩꯈꯣꯏ ꯀ꯭ꯋꯦꯁꯆꯟ ꯅꯝꯕꯔ 3ꯁꯦ ꯂꯣꯏꯁꯤꯜꯂꯦꯀꯣ ꯑꯉꯥꯡꯁꯥ꯫ ꯑꯗꯣ ꯀ꯭ꯋꯦꯁꯆꯟ ꯅꯝꯕꯔ 4ꯒꯤ ꯚꯤꯗꯤꯑꯣ ꯑꯃꯨꯛ ꯉꯥꯏꯃꯤꯟꯅꯁꯤ ꯀꯣ꯫ ꯚꯤꯗꯤꯑꯣ ꯉꯥꯏꯕ ꯑꯣꯏꯅ ꯑꯩꯈꯣꯏꯒꯤ ꯆꯦꯅꯦꯜ ꯂꯝꯖꯤꯡ ꯃꯦꯔꯥ ꯑꯦꯀꯥꯗꯃꯤꯁꯤ ꯂꯥꯏꯛ, ꯁꯕꯁꯀ꯭ꯔꯥꯏꯕ ꯑꯦꯟ ꯁꯤꯌꯥꯔ ꯇꯧꯕ ꯀꯥꯎꯕꯤꯒꯅꯨ꯫ Okay, thank you.